ꯃꯌꯥꯝꯁꯦ ꯑꯅꯝꯍꯥ ꯁꯨꯔꯦ ꯆꯍꯤ ꯆꯍꯨꯝ ꯑꯩꯈꯣꯏ ꯏꯄꯥ ꯏꯄꯨꯁꯤꯡꯅ ꯆꯠꯂꯝꯕ ꯂꯤꯛꯂꯝꯁꯦ ꯑꯩꯈꯣꯏ ꯀꯥꯎꯊꯣꯛꯎꯔꯦꯕ ꯀꯃꯥꯏꯅ ꯀꯥꯎꯊꯣꯛꯒꯦ ꯍꯥꯏ ꯀꯥꯟꯗ ꯑꯩꯈꯣꯏꯒꯤ ꯏꯅꯥꯛ ꯈꯨꯜꯂꯝꯃꯦꯕ ꯏꯅꯥꯛ ꯈꯨꯜꯂꯝꯃꯦꯕ ꯀꯃꯥꯏꯅ ꯏꯅꯥꯛ ꯈꯨꯜꯒꯦ ꯍꯥꯏ ꯀꯥꯟꯗ ꯋꯥꯠꯂꯝꯗꯦꯕ ꯁꯥꯒꯩꯒꯤꯅꯦ ꯍꯥꯏꯕꯗ ꯌꯦꯛ ꯁꯂꯥꯏ ꯇꯔꯦꯠ ꯂꯩꯁꯤꯗ ꯑꯋꯥꯠꯄ ꯑꯝꯇ ꯂꯩꯔꯝꯗꯦ ꯀꯅꯥꯒꯤ ꯂꯟ ꯊꯨꯝ ꯑꯣꯏꯔꯣ ꯍꯤꯡꯒꯣꯜ ꯑꯣꯏꯔో ꯑꯃꯠꯇ ꯋꯥꯠꯂꯝꯗꯦ ꯑꯩꯈꯣꯏꯒꯤ ꯏꯁꯥꯒꯤ ꯂꯣꯟ ꯑꯣꯏꯔꯣ ꯑꯃ ꯑꯣꯏꯔꯣ ꯀꯩ ꯋꯥꯠꯂꯝꯗꯦꯕ ꯑꯗꯨꯒ ꯑꯩꯈꯣꯏꯒꯤ ꯆꯠꯅꯕꯤ ꯃꯌꯥꯝꯁꯦ ꯆꯍꯤ ꯆꯍꯨꯝ ꯆꯥꯝꯃꯔꯤꯁꯦ ꯀꯥꯎꯔꯀꯥꯟꯗ ꯑꯩꯈꯣꯏꯁꯤ ꯉꯁꯤ ꯂꯥꯏꯔꯦꯕ ꯁꯣꯠꯊꯔꯦꯕ ꯑꯗꯨꯕꯨ ꯍꯧꯖꯤꯛ ꯂꯨꯍꯣꯡ ꯄꯟꯊꯥꯅꯤ ꯂꯨꯍꯣꯡ ꯄꯟꯊꯥꯁꯤꯒꯤ ꯂꯝꯇꯥ ꯁꯖꯤꯕꯨꯗꯤ ꯌꯥꯗ꯭ꯔꯦ ꯏꯉꯥ ꯏꯉꯦꯟꯗ ꯑꯃꯨꯛ ꯂꯨꯍꯣꯡꯗꯣꯏꯅꯤ ꯁꯖꯤꯕꯨꯁꯦ ꯑꯩꯈꯣꯏ ꯃꯩꯇꯩꯒꯤ ꯑꯣꯏꯅ ꯂꯨꯍꯣꯡꯅꯗꯦꯕꯀꯣ ꯑꯗꯣ ꯋꯥꯛꯆꯤꯡꯁꯨ ꯂꯨꯍꯣꯡꯅꯗꯦ ꯍꯧꯖꯤꯛ ꯂꯝꯇꯥꯁꯦ ꯂꯨꯍꯣꯡ ꯊꯥꯅꯤ ꯂꯨꯍꯣꯡꯒꯗꯧꯁꯨ ꯌꯥꯎꯔꯝꯃꯅꯤ ꯑꯗꯨꯒ ꯃꯇꯝ ꯂꯦꯞꯄꯁꯨ ꯌꯥꯎꯔꯝꯃꯅꯤ ꯏꯉꯥ ꯏꯉꯦꯟꯗꯁꯨ ꯂꯨꯍꯣꯡꯅꯩꯕꯀꯣ ꯂꯨꯍꯣꯡꯕꯁꯤꯒꯤ ꯇꯥꯟꯖꯥ ꯂꯧꯔꯒ ꯁꯖꯦꯁꯟ ꯑꯣꯏꯅ ꯋꯥꯈꯜ ꯂꯧꯁꯤꯡ ꯑꯣꯏꯕ ꯌꯦꯡꯉꯣꯕ ꯋꯥꯔꯤ ꯑꯃ ꯍꯥꯏꯖꯒꯦꯕ ꯊꯥꯏꯅꯗꯤ ꯂꯨꯍꯣꯡꯒꯗꯧꯕ ꯍꯌꯦꯡ ꯂꯨꯍꯣꯡꯒꯗꯧꯕ ꯅꯨꯄꯥꯁꯦ ꯊꯥ ꯑꯃ ꯋꯥꯠꯂꯤꯉꯩꯗ ꯂꯨꯍꯣꯡꯒꯗꯧꯕ ꯅꯨꯄꯥꯁꯦ ꯀꯃꯥꯏꯅ ꯇꯧꯋꯦ ꯍꯥꯏ ꯀꯥꯟꯗ ꯍꯌꯦꯡꯁꯦ ꯑꯩꯒꯤ ꯄꯨꯟꯁꯤ ꯂꯩꯄꯨꯟ ꯁꯦꯝꯕ ꯅꯨꯃꯤꯠꯅꯦꯕ ꯑꯩꯒꯤ ꯈꯣꯡꯂꯣꯏ ꯑꯣꯏꯒꯗꯧꯔꯤꯒ ꯍꯌꯦꯡ ꯂꯥꯏꯒꯗꯧꯕ ꯄꯥꯈꯪꯕꯒꯤ ꯃꯃꯥꯡꯗ ꯀꯪꯂꯩꯒꯤ ꯃꯃꯥꯡꯗ ꯂꯩꯀꯥꯏ ꯑꯅꯤꯗꯨꯒꯤ ꯅꯨꯄꯥꯔꯣꯝꯒꯤ ꯂꯩꯀꯥꯏ ꯅꯨꯄꯤꯔꯣꯝꯒꯤ ꯂꯩꯀꯥꯏꯒꯤ ꯃꯃꯥꯡꯗ ꯁꯥꯀꯩ ꯁꯥꯄꯣꯟꯅꯔꯀꯥꯟꯗ ꯑꯩꯈꯣꯏ ꯄꯨꯟꯁꯤ ꯂꯩꯄꯨꯟ ꯁꯦꯝꯗꯣꯏꯅꯦꯕ ꯍꯌꯦꯡ ꯅꯣꯡꯃ ꯋꯥꯠꯂꯤꯉꯩꯁꯤꯗ ꯇꯥꯕꯤꯌꯨꯀꯣ ꯍꯌꯦꯡ ꯅꯣꯡꯃ ꯋꯥꯠꯂꯤꯉꯩꯁꯤꯗ ꯁꯨꯃꯥꯡꯗ ꯍꯥꯏꯇꯥꯔꯦ ꯄꯣꯂꯤꯁꯤꯐꯣꯝ ꯊꯥꯔꯝꯒꯅꯤ ꯅꯠꯇ꯭ꯔꯒꯅ ꯇꯥꯏꯔꯦꯟ ꯊꯥꯔꯝꯒꯅꯤ ꯁꯨꯃꯥꯡꯁꯤꯗꯩꯗ ꯀꯦꯟꯗꯜ ꯑꯃꯒ ꯙꯨꯞ ꯑꯃꯒꯗꯪ ꯀꯠꯂꯀꯥꯟꯁꯤꯗ ꯁꯨꯃꯥꯏꯅ ꯊꯣꯡꯅꯤꯡꯕꯤꯌꯣ ꯍꯦ ꯇꯥꯏꯕꯪ ꯁꯦꯝꯕ ꯃꯄꯨ ꯍꯥꯏꯒꯦꯔꯥ ꯑꯩꯈꯣꯏ ꯅꯤꯡꯖꯔꯤꯕ ꯏꯕꯨꯙꯧ ꯄꯥꯈꯪꯕ ꯍꯥꯏꯒꯦꯔꯥ ꯁꯤꯗꯩꯁꯤꯗ ꯍꯌꯦꯡ ꯑꯩꯒꯤ ꯄꯨꯟꯁꯤ ꯑꯅꯧꯕ ꯍꯧꯗꯣꯏꯅꯤ ꯄꯨꯟꯁꯤ ꯈꯣꯡꯂꯣꯏ ꯑꯃꯒ ꯄꯨꯟꯁꯤ ꯂꯩꯄꯨꯟ ꯁꯦꯝꯗꯣꯏꯅꯤ ꯁꯤꯗꯩꯁꯤꯗ ꯇꯥꯏꯕꯪ ꯁꯦꯝꯕ ꯃꯄꯨ ꯅꯍꯥꯛꯅ ꯏꯕꯨꯙꯧ ꯄꯥꯈꯪꯕ ꯅꯍꯥꯛꯅ ꯌꯥꯎꯕꯤꯔꯒ ꯇꯥꯏꯕꯪ ꯑꯩꯒꯤ ꯍꯌꯦꯡ ꯄꯨꯟꯁꯤ ꯈꯣꯡꯂꯣꯏ ꯑꯣꯏꯕꯗ ꯄꯨꯟꯁꯤꯒꯤ ꯂꯝꯕꯤꯁꯤꯗꯩꯗ ꯑꯐꯕ ꯌꯥꯏꯐꯕ ꯄꯤꯅꯕꯤꯌꯨ ꯏꯕꯨꯙꯧ ꯄꯥꯈꯪꯕ ꯅꯍꯥꯛꯁꯨ ꯌꯥꯎꯕꯤꯌꯨ ꯇꯥꯏꯕꯪ ꯃꯄꯨ ꯅꯍꯥꯛꯁꯨ ꯌꯥꯎꯕꯤꯌꯨ ꯍꯥꯏꯅ ꯈꯣꯏꯔꯝꯃꯣꯕ ꯅꯨꯄꯤꯗꯨꯁꯨ ꯈꯣꯏꯔꯝꯃꯜꯂꯣ ꯍꯥꯏꯐꯦꯠ ꯁꯖꯦꯁꯟ ꯑꯃ ꯇꯧꯔꯒ ꯑꯗꯨꯒ ꯈꯣꯏꯔꯝꯃꯅꯤ ꯅꯣꯡꯉꯥꯜꯂꯦ ꯃꯥꯒꯤ ꯄꯨꯟꯁꯤ ꯂꯩꯄꯨꯟ ꯁꯦꯝꯗꯣꯏꯅꯤ ꯅꯣꯡꯉꯥꯜꯂꯒ ꯄꯨꯟꯁꯤ ꯂꯩꯄꯨꯟ ꯁꯦꯝꯃꯀꯥꯟꯗ ꯍꯥꯏꯔꯤꯕ ꯉꯔꯥꯡ ꯕꯥꯇꯣꯟ ꯊꯥꯈꯤꯕ ꯃꯇꯨꯡ ꯏꯟꯅ ꯉꯔꯥꯡ ꯇꯥꯏꯕꯪ ꯁꯦꯝꯕ ꯃꯄꯨꯗ ꯍꯥꯏꯈꯤꯕ ꯑꯃꯗꯤ ꯏꯕꯨꯙꯧ ꯄꯥꯈꯪꯕꯅ ꯍꯥꯏꯈꯤꯕꯗꯨꯒꯤ ꯃꯇꯨꯡ ꯏꯟꯅ ꯃꯣꯏꯁꯨ ꯕꯥꯇꯣꯟ ꯍꯥꯏꯔꯕꯅꯤꯅ ꯃꯁꯨ ꯑꯃꯅ ꯇꯥꯏꯕꯪ ꯅꯁꯨ ꯑꯃꯅ ꯍꯥꯏꯔꯛꯑꯕꯅꯤ나 마저 라니 아두기 볼가나도 마기 붙이랍니다 핫다 브레이크죠 아이제 민홍게 아이제도 빠르다 하도 세우마 담다 핵 핫다바 아두기 볼가나 오이도리버 누파 누피도 핵 핫다바 아이 민홍게 아두마 레레 아두기 사히 원래 ताइबंग थवाई सेमे हाबुम तारा मिरोले अदुगा ताइबंग फाउदोरे ताइबंग फाउदोरे हाबुम तारा मफुम फारे ताइबंग फाउरे आंगां जे अखोइ जि ताइबंग फाउरे निगो बिसिं जिबो ताइबंग फाउरे नि ताइबंग सिंजा चारा तोनि नुमि था उरतोनि ताइबंग फाउवाइ जे ताइबंग फाउर काने कदोरे इपान थाबा नमले सोस्ति गा हाइबो मी मरोंदा इपान जे थाबा मतम जिदा हायें जे इपान थादोइनेबा आंगां जिगि हायें जे सोस्ति दाइ हाइजे सोस्ति थाबदो अदुग इपान थाबा नुमिसिगी हयेंग हाइसिदा नों वालिङेदा ngसागी दुमाइना तुलिसि बोंग कोइरगन तुलिसि बोंगदा ताइरेन मखोंदुदा चामानाबा हाना तौबु मतौगुमना केनना मदुगम तौकांदा ए बुदो पाखंग बनत्रगना ताइबंग सेमा मपुओ आइगे पारी मसाले इमो ममा साले अदुगा हयेंग जे मागी इपान इथाइ कुमराबि तौरकांदा कोइ इपान थादुनिबो इपान थाबा हयेंगी नुमित तोरो नुमिसिदा ताइबंग सेमा मपुना हाक्सना अदुगा इबुदो पाखंगना याबु नंगोंदा हाइजे नौजरिए निजरिए आंगांसिगिदमक्ता हयेंग इपान थाबनि मिसोइ मिहिनता ओहेनबियोना निबियोबो अदु आंगांदुने तौरकाना मी ओइद्रबा आइ तिंगासे तसोबो हाइदि सिगि पोसे इना याम खुलमिना अखोइगी कल्चरदा अखोइगी इनाचे इना खुलम हाइतारे इना खुल भाई नतेको इनाचे अदुबदि वालमदबा हाइतारे इनात याम खुलमेबको अदुना थाइनगी अहलमनसिंना खंगा हाइरमदबा अदि खंगा नुंगाकिबा खंगा सिगिबा हाइदोमदबा तौरदम याजे फुगा वारी गायनो अंगांगमजे फुगादा कौसलकांदा खंगाबुन इसिन साना आलू गाना वारी मैम लिबिरमेबा अदुगी सिस्टमदो लोइ मांगिबदगी ngasiदी ngसाई अखोइ इना केरा खुलमबा अखोइगी मैमसे लाइरहले अदुनि हौजिकि कैनोसे नुंगाइबने अदुमाइ तौबियो दुम पानबा याउद्रगदि मतम थांगबा याउरगदि हयेंसि दुहोंदोबु याउरगदि सिगि कैनोसे तौबियो
ꯑꯗꯣ